ꯍꯧꯖꯤꯛ ꯃꯣꯔꯦꯒꯤ ꯅꯝꯕꯔ 2 ꯄꯣꯁ ꯑꯩꯅ ꯂꯩꯔꯤꯕ ꯄꯣꯁꯁꯤꯒꯤ ꯃꯃꯥꯡꯁꯤꯗ ꯃꯣꯔꯦꯒꯤ ꯅꯨꯄꯤ ꯅꯤꯄꯥ ꯑꯍꯜ ꯑꯉꯥꯡ ꯈꯥꯛꯇꯅ ꯙꯔꯅꯥ ꯐꯝꯗꯨꯅ ꯍꯧꯖꯤꯛ ꯌꯥꯝꯅ ꯀꯟꯕ ꯑꯦꯛꯁꯟ ꯑꯃ ꯇꯧꯔꯛꯀꯗꯧꯔꯤ ꯃꯁꯤꯗ ꯑꯁꯥꯝ ꯔꯥꯏꯐꯜ RAF ꯄꯨꯂꯤꯁ ꯑꯃꯗꯤ ꯀꯃꯥꯟꯗꯣ ꯇꯤꯝ ꯈ꯭ꯋꯥꯏ ꯄꯨꯝꯅꯃꯛꯅ ꯁꯦꯟꯅꯗꯨꯅ ꯂꯩꯔꯤ ꯍꯧꯖꯤꯛ ꯃꯈꯣꯏ ꯂꯝꯕꯤ ꯃꯌꯥꯏꯗ ꯈꯔ ꯍꯦꯟꯖꯟꯅ ꯐꯝꯕ ꯍꯧꯈ꯭ꯔꯦ ꯍꯧꯖꯤꯛ ꯐꯝꯃꯤꯁꯤ ꯂꯝꯕꯤ ꯃꯌꯥꯏ ꯍꯦꯟꯖꯜꯂꯕꯅꯤ ꯃꯣꯏ ꯐꯝꯃꯤꯁꯤ ꯍꯧꯖꯤꯛ ꯃꯣꯔꯦꯒꯤ ꯅꯝꯕꯔ 2 ꯄꯣꯁ ꯑꯩꯅ ꯂꯩꯔꯤꯕ ꯄꯣꯁꯁꯤꯒꯤ ꯃꯃꯥꯡꯁꯤꯗ ꯃꯣꯔꯦꯒꯤ ꯅꯨꯄꯤ ꯅꯤꯄꯥ ꯑꯍꯜ ꯑꯉꯥꯡ ꯈꯥꯛꯇꯅ ꯙꯔꯅꯥ ꯐꯝꯗꯨꯅ ꯍꯧꯖꯤꯛ ꯌꯥꯝꯅ ꯀꯟꯕ ꯑꯦꯛꯁꯟ ꯑꯃ ꯇꯧꯔꯛꯀꯗꯧꯔꯤ ꯃꯁꯤꯗ ꯑꯁꯥꯝ ꯔꯥꯏꯐꯜ RAF ꯄꯨꯂꯤꯁ ꯑꯃꯗꯤ ꯀꯃꯥꯟꯗꯣ ꯇꯤꯝ ꯈ꯭ꯋꯥꯏ ꯄꯨꯝꯅꯃꯛꯅ ꯁꯦꯟꯅꯗꯨꯅ ꯂꯩꯔꯤ ꯍꯧꯖꯤꯛ ꯃꯈꯣꯏ ꯂꯝꯕꯤ ꯃꯌꯥꯏꯗ ꯈꯔ ꯍꯦꯟꯖꯟꯅ ꯐꯝꯕ ꯍꯧꯈ꯭ꯔꯦ ꯍꯧꯖꯤꯛ ꯐꯝꯃꯤꯁꯤ ꯂꯝꯕꯤ ꯃꯌꯥꯏ ꯍꯦꯟꯖꯜꯂꯕꯅꯤ ꯃꯣꯏ ꯐꯝꯃꯤꯁꯤ